ꯁꯦ ꯍꯤ ꯍꯣꯜꯂꯤꯕꯁꯤ ꯀꯁꯥꯔ ꯗꯥꯏꯔꯤꯅꯤ꯫ ꯃꯍꯥꯛ ꯍꯟꯗꯛꯀꯤ ꯃꯇꯥꯡꯁꯤꯒ, ꯃꯍꯥꯛꯅ ꯍꯟꯗꯛꯀꯤ ꯏꯁꯤꯡ ꯏꯆꯥꯎꯒꯤ ꯀꯩꯅꯣꯁꯤꯒ ꯍꯤ ꯑꯌꯥꯝꯕ ꯃꯍꯥꯛꯅ ꯍꯣꯜꯂ ꯍꯣꯜꯂꯒ ꯑꯩꯈꯣꯏꯒꯤ ꯄꯣꯠ ꯆꯩ ꯃꯌꯥꯝꯁꯤ ꯌꯧꯍꯟꯈꯤꯕ ꯃꯐꯝ ꯑꯌꯥꯝꯕꯗ ꯂꯣꯏꯅ ꯀꯩꯅꯣ ꯇꯧꯕꯅꯤ꯫ ꯑꯗꯨꯕꯨ ꯉꯁꯤꯗꯤ ꯃꯁꯛꯁꯤ ꯌꯥꯎꯍꯟꯒꯅꯨ ꯍꯥꯏꯅꯗꯤ ꯍꯥꯏꯕꯅꯤ, ꯑꯗꯨꯕꯨ ꯃꯥ ꯍꯥꯏꯅꯤꯡꯉꯥꯏ ꯍꯥꯏꯖꯕꯅꯤ꯫ ꯑꯗꯨꯕꯨ ꯑꯩꯅ ꯅꯝꯐꯨꯗ ꯂꯧꯕꯅꯤ, ꯉꯁꯤꯗꯤ ꯁꯣꯏꯗ꯭ꯔꯦ꯫ ꯃꯥ ꯃꯄꯥ ꯃꯃꯥ ꯑꯗꯨꯝ ꯐꯕꯅꯤ, ꯑꯗꯨꯝ ꯌꯦꯡꯉꯣ ꯀꯁꯥꯔ ꯗꯥꯏꯔꯤꯁꯦ꯫ ꯁꯦ, ꯑꯩꯈꯣꯏ ꯏꯆꯦꯁꯤꯅ ꯑꯣꯏꯅꯅꯦ, ꯃꯦꯟ ꯑꯣꯏꯅꯅꯦ, ꯃꯥꯅ ꯇꯧꯖꯔꯤꯃꯤꯀꯣ, ꯃꯌꯥꯝ ꯀꯩꯅꯣ ꯇꯧꯅꯗꯕ꯫ ꯃꯅꯤꯄꯨꯔꯒ ꯄꯨꯜꯂꯒ꯫ ꯑꯩꯈꯣꯏ ꯃꯅꯤꯄꯨꯔꯒ ꯑꯩꯈꯣꯏ ꯑꯁꯥꯝ, ꯑꯩꯈꯣꯏ ꯁꯤꯡꯉꯤꯕꯣꯡꯒ ꯄꯨꯜꯂꯒ ꯇꯧꯖꯕꯅꯦꯕ꯫ ꯌꯥꯝꯕ ꯌꯥꯝꯗꯕ ꯃꯌꯥꯝ ꯀꯩꯅꯣ ꯇꯧꯕ꯫ ꯄꯤꯔꯣ, ꯁꯦ, ꯑꯃꯨꯛ ꯄꯤꯔꯣ꯫ ꯄꯤꯔꯣ, ꯁꯦ, ꯁꯦ, ꯁꯦ꯫ ꯄꯩꯁꯥ ꯁꯦ, ꯁꯦ, ꯁꯦ꯫ ꯁꯦ, ꯁꯦ, ꯍꯌꯦꯡꯅꯦ, ꯕꯣꯕꯣꯛꯅ꯫ ꯆꯥꯎꯔꯒꯁꯨꯅꯦ, ꯇꯧꯕ ꯉꯝꯖꯗꯣꯏꯅꯤ꯫ ꯕꯣꯕꯣꯛꯅ ꯕꯣꯔ ꯑꯃ ꯄꯤꯔꯝꯃꯣꯁꯦ꯫ ꯕꯣꯕꯣꯛꯅ ꯗꯨꯋꯥ ꯑꯃ ꯇꯧꯔꯝꯃꯣ꯫ ꯕꯣꯕꯣꯛꯅ ꯗꯨꯋꯥ ꯑꯃ ꯇꯧꯔꯝꯃꯣ꯫ ꯍꯜꯂꯣ꯫ ꯄꯤꯔꯣ, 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 ꯑꯗꯣ, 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 ꯍꯌꯦꯡ ꯆꯥꯎꯔꯒꯁꯨꯅꯦ, ꯃꯣꯏꯅ ꯑꯃꯨꯛ ꯂꯥꯛꯑ ꯇꯧꯕ ꯉꯝꯕ, ꯑꯗꯨꯅꯤ ꯑꯩꯈꯣꯏ꯫ ꯂꯧꯔꯣ, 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 ꯂꯧꯔꯣ꯫ ꯑꯦ, ꯔꯣꯁꯅꯤ ꯂꯥꯛꯑꯣ, ꯏꯀꯥꯏꯅꯨ ꯂꯥꯛꯑꯣ, ꯀꯗꯥꯏ ꯆꯠꯈ꯭ꯔꯦ ꯔꯣꯁꯅꯤꯗꯣ? ꯔꯣꯁꯅꯤ ꯂꯧꯔꯕꯣ? ꯔꯣꯁꯅꯤꯒꯤ ꯚꯤꯗꯤꯑꯣ ꯂꯧꯍꯧꯗ꯭ꯔꯦ, ꯂꯥꯛꯑꯣ꯫ ꯔꯥꯅꯤꯒꯤ, ꯔꯥꯅꯤꯒꯤ꯫ ꯇꯣꯉꯥꯟ ꯆꯥꯕ꯫ ꯁꯦ, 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 ꯑꯃꯒ ꯄꯨꯔꯛꯑꯣ꯫ ꯑꯅꯤ ꯑꯃꯒ ꯄꯤꯔꯛꯑꯣ꯫ ꯂꯧꯅꯦ, ꯂꯧꯅꯦ꯫ ꯂꯧꯔꯣ, ꯂꯧꯔꯣ, ꯂꯧꯔꯣ꯫ ꯃꯈꯨꯠꯇ ꯂꯧꯅꯦ꯫ ꯐꯔꯦ, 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 ꯐꯔꯦ꯫ ꯂꯥꯎ, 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 ꯏꯆꯦ, ꯂꯥꯎ, ꯏꯆꯦ, ꯂꯥꯎ, ꯂꯥꯎ꯫ ꯂꯧꯔꯣ, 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 ꯂꯧꯔꯣ꯫ ꯍꯣꯏ, ꯍꯣꯏ, ꯐꯔꯦ, ꯐꯔꯦ꯫ ꯁꯦ, ꯀꯣꯏꯁꯤꯜꯂꯣ꯫ ꯄꯨꯔꯣ꯫ ꯍꯣꯏ, ꯔꯣꯁꯅꯤ ꯂꯥꯛꯑꯣ, ꯅꯪ ꯌꯥꯎꯗ꯭ꯔꯗꯤ ꯐꯣꯇꯣ ꯀꯥꯞꯄꯣꯏ ꯑꯩ꯫ ꯑꯩꯈꯣꯏ ꯈꯛꯇꯪ ꯅꯠꯇꯦꯕ꯫ ꯀꯁꯥꯔ ꯃꯅꯤꯄꯨꯔ ꯄꯨꯜꯂꯒ ꯀꯩꯅꯣ ꯇꯧꯕ꯫ ꯑꯁꯥꯝ ꯄꯜꯂꯣ, ꯑꯁꯥꯝ ꯄꯜꯂꯣ꯫ ꯀꯁꯥꯔ, ꯑꯁꯥꯝ꯫ ꯑꯗꯨꯅ ꯍꯣꯖꯥꯏꯔꯣꯝꯒꯤ ꯃꯤ ꯌꯥꯎꯋꯦ ꯍꯥꯏꯗ꯭ꯔꯥꯅꯦ? ꯑꯗꯨꯗꯤ ꯄꯨꯟꯅ ꯀꯁꯥꯔ ꯄꯟꯒꯅꯨ, ꯑꯁꯥꯝ ꯄꯜꯂꯣ꯫ ꯑꯣꯟꯂꯤ ꯑꯁꯥꯝ꯫ ꯑꯩꯈꯣꯏ ꯑꯄꯨꯟꯕ ꯑꯁꯥꯝꯒ ꯑꯩꯈꯣꯏ ꯃꯅꯤꯄꯨꯔꯒꯅ ꯑꯣꯏꯕ ꯃꯅꯤꯄꯨꯔ, ꯑꯁꯥꯝ ꯄꯨꯜꯂꯒꯅꯦ꯫ ꯃꯇꯦꯡ ꯄꯨꯝꯅꯃꯛꯇꯒꯤ ꯀꯩꯅꯣ ꯇꯧꯖꯔꯒꯅꯦ꯫ ꯔꯣꯁꯅꯤꯗꯤ ꯆꯦꯟꯈ꯭ꯔꯦ, ꯑꯩꯅ ꯁꯔꯕꯨꯠ ꯍꯥꯏꯔꯨꯕꯗ꯫ ꯁꯣꯝꯗ ꯌꯦꯡꯉꯨ, ꯚꯤꯗꯤꯑꯣ ꯀꯥꯞꯄꯤ꯫